ꯀꯔꯤꯒꯨꯝꯕ ꯊꯧꯔꯝ ꯑꯃꯒꯤ ꯁꯪꯀ꯭ꯔꯤꯇꯟ ꯁꯛ ꯁꯣꯟꯒꯗꯧꯔꯤꯕ ꯃꯐꯝ ꯅꯠꯇ꯭ꯔꯒ ꯁꯣꯟꯅꯄꯨꯡ ꯍꯥꯏꯔꯤꯕ ꯃꯐꯝ ꯑꯁꯤꯗꯩꯗ ꯄꯥꯡꯊꯣꯛꯄꯤꯒꯗꯧꯔꯤꯕ ꯑꯣꯖꯥꯁꯤꯡ ꯑꯗꯨꯅ ꯌꯨꯝꯗꯒꯤ ꯁꯦꯠꯆꯔꯛꯂꯤꯕ ꯐꯤꯔꯣꯜ ꯑꯁꯤꯕꯨ ꯑꯃꯨꯛ ꯑꯣꯖꯥ ꯑꯔꯥꯡꯐꯝꯗꯒꯤ ꯂꯥꯏꯆꯟꯗꯟ ꯂꯧꯖꯔꯒ ꯑꯅꯧꯕ, ꯑꯁꯨꯕ, ꯑꯁꯦꯡꯕ ꯐꯤꯔꯣꯜ ꯑꯃꯨꯛ ꯍꯣꯡꯗꯣꯛꯆꯔꯒ ꯁꯛ ꯁꯣꯟꯕ ꯄꯥꯡꯊꯣꯛꯅꯩ꯫ ꯑꯁꯨꯝꯅ ꯌꯥꯝꯅ ꯁꯦꯡꯅ ꯄꯥꯡꯊꯣꯛꯄ ꯁꯛ ꯁꯣꯟꯕ ꯊꯧꯔꯝ ꯑꯁꯤꯗꯩꯗ ꯑꯩꯈꯣꯏꯒꯤ ꯐꯤꯖꯪ ꯁꯥꯟꯕꯤꯔꯤꯕ ꯑꯣꯖꯥꯁꯤꯡ, ꯀꯥꯔꯄꯦꯠ ꯁꯥꯟꯕꯤꯔꯤꯕ ꯑꯣꯖꯥꯁꯤꯡꯅ ꯀꯅꯥꯒꯨꯝꯕ ꯑꯇꯣꯞꯄ ꯑꯃꯒꯤ ꯆꯥꯛꯆꯥ ꯍꯩꯖꯥꯟꯅꯕꯗ ꯁꯥꯟꯗꯣꯛꯎꯔꯕ ꯀꯥꯔꯄꯦꯠ ꯑꯗꯨ ꯁꯨꯗꯣꯛ ꯆꯥꯝꯊꯣꯛꯇꯅ ꯃꯟꯗꯞ ꯃꯌꯥꯏꯗ ꯄꯨꯁꯤꯜꯂ ꯊꯥꯔꯝꯕꯅ ꯑꯩꯈꯣꯏꯒꯤ ꯃꯆꯨ, ꯌꯥꯏꯉꯪ, ꯂꯣꯏꯅꯅ ꯉꯥ ꯃꯔꯨ ꯐꯥꯎꯕ ꯑꯩꯈꯣꯏꯒꯤ ꯀꯥꯔꯄꯦꯠꯇ ꯄꯛꯂꯛꯄ ꯑꯀꯪꯕ ꯃꯌꯥꯝ, ꯆꯒ꯭ꯔꯤꯡ, ꯆꯥꯛꯀꯤ ꯆꯒ꯭ꯔꯤꯡꯅꯆꯤꯡꯕ ꯇꯥꯔꯝꯕ ꯃꯌꯥꯝ ꯑꯃ ꯊꯦꯡꯅꯖꯩ꯫ ꯑꯗꯨꯅ ꯊꯃꯣꯏ ꯁꯦꯡꯅ ꯌꯥꯝꯅ ꯁꯦꯡꯕ ꯑꯃ ꯑꯣꯏꯅ ꯄꯥꯡꯊꯣꯛꯆꯔꯤꯕ ꯑꯩꯈꯣꯏꯒꯤ ꯁꯪꯀ꯭ꯔꯤꯇꯟ ꯃꯌꯥꯏ ꯑꯁꯤꯗꯩꯗ ꯑꯁꯤꯒꯨꯝꯕ ꯀꯥꯔꯄꯦꯠ ꯃꯈꯜ ꯑꯁꯤꯗꯤ ꯊꯥꯕꯤꯗꯕ, ꯂꯣꯏꯅꯅ ꯍꯧꯖꯤꯛ ꯃꯇꯝ ꯑꯁꯤꯗꯤ ꯇꯥꯏꯜꯁ ꯅꯠꯇ꯭ꯔꯒ ꯑꯁꯇꯔ ꯇꯧꯅꯔꯕ ꯅꯥꯜꯂꯕ ꯃꯇꯝꯁꯤꯗꯗꯤ ꯁꯤꯒꯤ ꯃꯊꯛꯁꯤꯗꯩꯗ ꯀꯥꯔꯄꯦꯠ ꯊꯥꯕꯗ ꯃꯗꯨ ꯆꯣꯡꯒꯗꯧꯔꯤꯕ, ꯄꯥꯔꯐꯣꯔꯃꯦꯟꯁ ꯄꯤꯕꯤꯒꯗꯧꯔꯤꯕ ꯑꯣꯖꯥꯁꯤꯡ ꯑꯗꯨꯒꯤ ꯈꯣꯡꯒꯤ ꯈꯣꯡꯐꯝ ꯆꯥꯗꯕꯁꯨ ꯀꯌꯥ ꯑꯃꯅꯤ꯫ ꯑꯗꯨꯅ ꯌꯥꯅ ꯌꯥꯅꯕ ꯊꯃꯣꯏ ꯄꯦꯟꯗꯅ ꯄꯥꯡꯊꯣꯛꯄ ꯁꯛ ꯁꯣꯟꯕ ꯀꯌꯥ ꯑꯃꯁꯨ ꯇꯧꯕ ꯌꯥꯎꯅꯔꯤ꯫ ꯃꯔꯝ ꯑꯁꯤꯅ ꯍꯦꯟꯅ ꯁꯦꯡꯕ, ꯍꯦꯟꯅ ꯋꯥꯏ ꯇꯩꯔꯕ ꯃꯐꯝ ꯑꯁꯦꯡꯕ ꯑꯣꯏꯅꯩ꯫ ꯑꯗꯨꯃꯥꯏꯅ ꯇꯧꯗꯅ ꯑꯩꯈꯣꯏꯅ ꯆꯥꯛ ꯆꯒ꯭ꯔꯤꯡ ꯄꯛꯄ, ꯂꯨꯈꯥꯛ ꯃꯐꯝꯒ ꯄꯥꯡꯈꯛ ꯑꯣꯏꯔꯕ ꯑꯁꯤꯒꯨꯝꯕ ꯀꯥꯔꯄꯦꯠ ꯑꯁꯤꯕꯨ ꯃꯥꯟꯇꯣꯞ ꯃꯌꯥꯏꯗ ꯄꯨꯁꯤꯜꯂꯒ ꯊꯥꯕ ꯑꯁꯤ ꯑꯩꯈꯣꯏ ꯑꯐꯕꯔꯥ ꯍꯥꯏꯕꯁꯦ ꯑꯩꯈꯣꯏ ꯈꯟꯅꯅꯤꯡꯉꯥꯏ ꯑꯃ ꯑꯣꯏ ꯍꯥꯏꯅ ꯉꯁꯤꯒꯤ ꯚꯤꯗꯤꯑꯣ ꯑꯁꯤꯅ ꯁꯥꯈꯤ ꯑꯣꯏꯔꯒ ꯑꯩꯍꯥꯛ ꯊꯝꯖꯔꯤ꯫ ꯃꯁꯤꯃꯛꯇꯅ ꯇꯁꯦꯡꯅ ꯑꯩꯍꯥꯛꯅ ꯐꯤꯖꯪ ꯁꯥꯟꯕꯤꯔꯤꯕ, ꯀꯥꯔꯄꯦꯠ ꯁꯥꯟꯕꯤꯔꯤꯕ ꯑꯣꯖꯥꯁꯤꯡꯒꯤ ꯄꯨꯛꯅꯤꯡ ꯁꯣꯟꯊꯅꯕ ꯍꯥꯏꯖꯕꯗꯤ ꯅꯠꯆꯗꯦ, ꯑꯗꯨꯕꯨ ꯀꯔꯤꯒꯨꯝꯕ ꯁꯥꯟꯕꯤꯕ ꯇꯥꯔꯒꯁꯨ ꯑꯁꯦꯡ ꯑꯃꯥꯡ ꯈꯔ ꯈꯥꯏꯕꯤꯔꯒ ꯑꯁꯨꯝꯅ ꯆꯥꯛꯆꯥ ꯍꯩꯖꯥꯟꯅꯕꯗ ꯁꯥꯜꯂꯨꯕ ꯑꯁꯤꯗꯤ ꯑꯩꯈꯣꯏꯒꯤ ꯃꯥꯟꯇꯞ ꯃꯌꯣꯟ ꯊꯥꯅꯕꯒꯤꯗꯃꯛꯇꯗꯤ ꯄꯤꯕꯤꯗꯅꯕꯒꯤꯗꯃꯛꯇ ꯑꯣꯖꯥꯁꯤꯡꯒꯤ ꯃꯐꯝꯗꯁꯨ ꯑꯩꯍꯥꯛ ꯅꯣꯂꯨꯛꯅ ꯍꯪꯒꯠꯆꯔꯤ꯫ ꯇꯁꯦꯡꯅ ꯑꯩꯍꯥꯛꯀꯤ ꯚꯤꯗꯤꯑꯣ ꯑꯁꯤꯅ ꯑꯩꯈꯣꯏ ꯀꯥꯔꯄꯦꯠ ꯁꯥꯟꯕꯤꯔꯤꯕ ꯈꯨꯗꯤꯡꯃꯛꯇ ꯄꯜꯂꯒ ꯉꯥꯡꯖꯔꯕꯁꯨ ꯃꯁꯤ ꯈꯨꯗꯤꯡꯃꯛ ꯇꯧꯋꯦ ꯍꯥꯏꯕꯗꯤ ꯍꯥꯏꯖꯗꯦ꯫ ꯇꯁꯦꯡꯅ ꯀꯔꯤꯒꯨꯝꯕ ꯀꯅꯥꯒꯨꯝꯕ ꯈꯔ ꯇꯧꯔꯝꯕꯗꯒꯤ ꯊꯦꯡꯅꯖꯗꯨꯅ ꯑꯩꯍꯥꯛꯅ ꯅꯝꯖꯍꯧꯕ ꯚꯤꯗꯤꯑꯣꯅ ꯍꯥꯏꯖꯕꯅꯤ꯫ ꯃꯗꯨꯅ ꯁꯦꯡꯅ ꯇꯧꯕꯤꯕ ꯌꯥꯎꯕꯤꯔꯤꯕ ꯍꯥꯏꯕꯗꯤ ꯑꯁꯦꯡ ꯑꯃꯥꯡ ꯈꯥꯏꯕꯤꯔꯒ ꯇꯧꯕꯤꯔꯤꯕ ꯈ꯭ꯋꯥꯏ ꯄꯨꯝꯅꯃꯛꯄꯨꯁꯨ ꯏꯀꯥꯏ ꯈꯨꯝꯅꯕ ꯎꯠꯆꯔꯤ꯫ ꯑꯗꯨꯅ ꯀꯅꯥꯒꯨꯝꯕ ꯈꯔꯅ, ꯑꯁꯦꯡ ꯑꯃꯥꯡ ꯈꯥꯏꯗꯕ ꯈꯔꯅ ꯄꯨꯝꯅꯃꯛꯄꯨꯁꯨ ꯆꯦꯟꯊꯍꯟꯕꯤꯒꯅꯨ ꯍꯥꯏꯕꯁꯤ ꯑꯩꯍꯥꯛ ꯍꯥꯏꯖꯒꯦ꯫ ꯃꯐꯝ ꯃꯇꯝꯒꯤ ꯃꯇꯨꯡ ꯏꯟꯅ ꯁꯨꯃꯥꯡ ꯆꯣꯠꯄ ꯈꯣꯠꯄꯗ ꯀꯥꯔꯄꯦꯠ ꯊꯥꯕ ꯌꯥꯝꯅ ꯑꯁꯦꯡ ꯑꯃꯥꯡ ꯃꯌꯥꯝꯒꯤ ꯁꯦꯕꯥ ꯅꯨꯡꯉꯥꯏꯅꯕꯒꯤꯗꯃꯛꯇ ꯇꯧꯕꯗ ꯊꯣꯏꯗꯣꯛꯅ ꯀꯥꯏꯕ ꯂꯩꯇꯦ ꯍꯥꯏꯕꯁꯤꯁꯨ ꯑꯩꯍꯥꯛ ꯊꯝꯖꯒꯦ꯫ ꯑꯗꯨꯕꯨ ꯑꯩꯈꯣꯏ ꯀꯥꯔꯄꯦꯠ ꯃꯊꯛꯇ ꯏꯁꯣꯔꯒꯤ ꯁꯦꯕꯥ ꯇꯧꯕ, ꯂꯥꯏꯒꯤ ꯁꯦꯕꯥ ꯇꯧꯕ ꯑꯩꯈꯣꯏꯒꯤ ꯁꯤꯗꯤ ꯑꯐꯕ, ꯅꯨꯡꯉꯥꯏꯕ, ꯑꯁꯦꯡꯕ ꯊꯃꯣꯏꯒꯤ ꯁꯦꯡꯕ ꯃꯁꯛ ꯑꯃꯗꯨꯗꯤ ꯐꯪꯕ꯭ꯔꯥ ꯍꯥꯏꯕꯗꯤ ꯐꯪꯕ ꯋꯥꯠꯂꯤ ꯍꯥꯏꯕꯁꯤ ꯑꯃꯇꯪꯒꯁꯨ ꯊꯝꯖꯔꯤ꯫